ꯉꯁꯤ ꯂꯩꯕꯥꯛꯄꯣꯛꯄ ꯅꯨꯃꯤꯠ, ꯂꯥꯡꯕꯟꯒꯤ 22ꯅꯤ ꯄꯥꯟꯕ, ꯑꯗꯨꯒ ꯁꯦꯞꯇꯦꯝꯕꯔꯒꯤꯅ ꯇꯥꯡ 28, 2021 ꯑꯁꯤꯗ ꯏꯄꯥ ꯏꯃꯥ ꯆꯤꯉꯨꯒꯤ ꯄꯥꯎꯇꯥꯛ ꯃꯇꯨꯡ ꯏꯟꯅ ꯉꯁꯤ ꯀꯪꯂꯥꯒꯤ ꯂꯥꯏꯐꯝꯂꯦꯟ ꯁꯨꯝꯗꯣꯡꯄꯨꯡ ꯍꯥꯏꯅ ꯀꯧꯕ ꯈ꯭ꯋꯥꯏꯗꯒꯤ ꯍꯦꯟꯅ ꯇꯣꯡꯕ ꯃꯐꯝ ꯑꯁꯤꯗꯒꯤ ꯃꯥꯏꯀꯩ ꯈꯨꯗꯤꯡꯃꯛꯄꯨ ꯎꯕ ꯉꯝꯕ ꯑꯁꯤꯒꯨꯝꯂꯕ ꯏꯄꯥꯅ ꯊꯥꯕ ꯃꯐꯝ ꯑꯁꯤꯗ ꯂꯥꯛꯀꯗꯧꯔꯤꯕ ꯂꯥꯡꯑꯣꯟ ꯂꯥꯡꯗꯥꯏ ꯑꯁꯤꯗ ꯃꯄꯥꯔꯤ ꯃꯃꯣꯝꯁꯤꯡꯅ ꯁꯥꯃꯨ ꯃꯥꯏꯕꯨ ꯄꯥꯛꯆꯅꯅꯕ ꯍꯩꯔꯥꯡ ꯂꯩꯔꯥꯡ ꯇꯝꯃꯨ ꯂꯥꯎ, ꯅꯣꯡꯆꯨꯞ ꯊꯣꯡꯕꯨ ꯊꯤꯡꯒꯗꯧꯔꯦ, ꯅꯣꯡꯄꯣꯛ ꯊꯣꯡꯕꯨ ꯍꯥꯡꯒꯗꯧꯔꯦ, ꯅꯣꯡꯆꯨꯞ ꯃꯥꯏꯀꯩꯗꯒꯤ ꯂꯥꯛꯈꯤꯕ ꯊꯥꯡꯖ ꯇꯔꯦꯠ ꯄꯥꯏꯔꯛꯈꯤꯕ ꯀꯪꯂꯥ ꯃꯩꯕꯨ ꯆꯥꯛꯈꯤꯕ ꯑꯗꯣ ꯍꯧꯖꯤꯛꯇꯤ ꯑꯃꯨꯛ ꯍꯜꯂꯒꯅꯤ ꯍꯥꯏꯗꯨꯅ ꯏꯄꯥ ꯑꯁꯤꯅ ꯑꯩꯈꯣꯏꯗ ꯆꯤꯉꯨ ꯃꯄꯥꯎ ꯇꯥꯛꯄꯤꯗꯨꯅ, ꯈꯣꯌꯨꯝꯒꯤ ꯁꯤꯟꯊꯥ ꯄꯤꯕꯤꯗꯨꯅ ꯃꯐꯝ ꯑꯁꯤꯗ ꯍꯩꯔꯥꯡ ꯂꯩꯔꯥꯡ ꯇꯝꯖꯔꯦ꯫ ꯃꯆꯨ ꯇꯔꯦꯠꯀꯤ ꯐꯤꯔꯥꯟꯅ ꯌꯦꯛ ꯇꯔꯦꯠꯀꯤ ꯐꯤꯔꯥꯟ ꯑꯣꯏꯗꯨꯅ ꯉꯁꯤꯗꯤ ꯏꯄꯥꯒꯤ ꯑꯗꯨꯒꯨꯝꯂꯕ ꯄꯖꯦꯡ ꯐꯤꯔꯥꯟ ꯊꯦꯠꯅꯅꯕ, ꯁꯥꯃꯨ ꯃꯥꯏꯕꯨ ꯄꯥꯛꯅꯅꯕ ꯊꯧꯔꯝ ꯊꯧꯗꯥ ꯑꯗꯨ ꯁꯤꯟꯅꯕꯤꯗꯨꯅ ꯍꯩꯔꯥꯡ ꯂꯩꯔꯥꯡ ꯇꯝꯖꯔꯒ ꯃꯄꯥꯔꯤ ꯃꯃꯣꯝ ꯀꯪꯂꯩꯗ ꯑꯃꯗꯤ ꯃꯥꯂꯦꯝꯒꯤ ꯃꯐꯝ ꯈꯨꯗꯤꯡꯗ ꯂꯩꯔꯤꯕ ꯌꯦꯛ ꯇꯔꯦꯠꯀꯤ ꯃꯤꯑꯣꯏꯁꯤꯡ ꯑꯗꯨꯒꯤ ꯃꯍꯨꯠ ꯃꯔꯦꯡ ꯁꯤꯟꯖꯔꯒ ꯆꯥꯔꯩ ꯐꯤꯖꯦꯠ ꯑꯣꯏꯅꯔꯒ ꯉꯁꯤ ꯃꯄꯥꯔꯤ ꯇꯔꯦꯠꯅ ꯆꯥꯔꯩ ꯐꯤ ꯌꯦꯛ ꯇꯔꯦꯠꯀꯤ ꯃꯍꯨꯠ ꯁꯤꯟꯗꯨꯅ ꯃꯐꯝ ꯑꯁꯤꯗ ꯀꯪꯂꯩ ꯃꯤꯌꯥꯝꯒꯤ ꯃꯍꯨꯠ ꯁꯤꯟꯗꯨꯅ ꯑꯩꯈꯣꯏ ꯍꯩꯔꯥꯡ ꯂꯩꯔꯥꯡ ꯑꯁꯤ ꯇꯝꯖꯕꯅꯤ꯫ ꯂꯥꯛꯀꯗꯧꯔꯤꯕ ꯂꯥꯡꯑꯣꯟ ꯂꯥꯡꯗꯥꯏ ꯑꯁꯤꯗ ꯃꯩꯇꯩꯒꯤ ꯐꯨꯔꯨꯞ ꯈꯨꯗꯤꯡꯃꯛꯅ ꯃꯇꯤꯛ ꯃꯉꯥꯜ ꯅꯥꯏꯅ ꯏꯄꯥ ꯅꯥꯠ ꯏꯄꯨ ꯅꯥꯠꯀꯤ ꯂꯤꯛꯂꯝꯗ ꯍꯟꯖꯤꯟꯕ ꯉꯝꯅꯅꯕꯒꯤꯗꯃꯛꯇ ꯏꯄꯥꯅ ꯄꯤꯕꯤꯕ ꯁꯤꯟꯊꯥꯒꯤ ꯃꯇꯨꯡ ꯏꯟꯅ ꯉꯁꯤ ꯌꯥꯏꯐꯔꯕ ꯅꯨꯃꯤꯠ ꯑꯁꯤꯗ ꯊꯧꯔꯝ ꯑꯁꯤ ꯄꯥꯡꯊꯣꯛꯆꯔꯤꯕꯅꯤ꯫ ꯉꯁꯤꯒꯤ ꯊꯧꯔꯝ ꯑꯁꯤ ꯑꯩꯈꯣꯏ ꯃꯤꯡꯆꯠꯀꯤꯗꯃꯛ, ꯄꯩꯁꯥꯒꯤꯗꯃꯛ ꯅꯠꯇꯦ, ꯁꯦꯟꯒꯤꯗꯃꯛ ꯅꯠꯇꯦ, ꯇꯧꯗ ꯌꯥꯗꯕ ꯏꯄꯥꯅ ꯄꯤꯔꯛꯄ ꯁꯤꯟꯊꯥꯒꯤ ꯃꯇꯨꯡ ꯏꯟꯅ ꯉꯁꯤ ꯆꯤꯜꯂꯕ ꯀꯣꯔꯣꯅꯥꯒꯤ ꯆꯩꯊꯦꯡ ꯐꯪꯂꯕ ꯃꯤꯌꯥꯝꯅ ꯀꯤꯟꯅꯔꯕ ꯂꯥꯏꯅꯥ ꯂꯥꯏꯆꯠ ꯑꯁꯤꯒꯤ ꯃꯔꯛ ꯑꯁꯤꯗ ꯑꯩꯈꯣꯏ ꯉꯁꯤ ꯑꯀꯤꯕ ꯑꯃꯠꯇ ꯌꯥꯎꯗꯅ ꯆꯤꯉꯨ ꯏꯄꯥꯒꯤ ꯁꯤꯟꯊꯥꯅꯤꯕꯨ ꯍꯥꯏꯔꯕꯗꯤ ꯊꯋꯥꯏ ꯑꯁꯦ ꯊꯥꯔꯕꯁꯨ ꯊꯥꯒꯦ꯫ ꯃꯥꯂꯦꯝ ꯑꯁꯤꯗ ꯑꯩꯒꯤ ꯐꯨꯔꯨꯞ ꯃꯩꯇꯩ ꯑꯁꯤꯕꯨ ꯍꯤꯡꯍꯧꯅꯦ ꯍꯥꯏꯔꯕꯒꯗꯤ ꯑꯩꯈꯣꯏ ꯁꯤꯔꯕꯁꯨ ꯌꯥꯔꯦ ꯍꯥꯏꯗꯨꯅ ꯉꯁꯤ ꯌꯦꯛ ꯇꯔꯦꯠꯀꯤ ꯃꯄꯥꯔꯤ ꯃꯃꯣꯝꯁꯤꯡꯅ ꯍꯩꯔꯥꯡ ꯂꯩꯔꯥꯡ ꯇꯝꯕ ꯂꯥꯛꯏꯕꯅꯤ꯫ ꯁꯔꯀꯥꯔꯒꯤ ꯑꯣꯏꯅ ꯑꯊꯤꯡꯕ ꯂꯩꯕꯅ ꯃꯤꯑꯣꯏ 15ꯗꯒꯤ ꯍꯦꯟꯅ ꯆꯪꯕ ꯌꯥꯗꯕꯅ ꯃꯔꯝ ꯑꯣꯏꯗꯨꯅ ꯑꯩꯒꯤ ꯏꯐꯨꯔꯨꯞꯀꯤ ꯄꯥꯔꯤ ꯃꯃꯣꯝ ꯀꯌꯥ ꯑꯃ ꯆꯤꯠꯊꯗꯨꯅ ꯂꯥꯞꯅ ꯆꯤꯉꯨꯒꯤ ꯃꯐꯝꯗ ꯊꯧꯅꯤꯖꯔꯛꯏꯕꯅꯤ꯫ ꯑꯩꯈꯣꯏ ꯈꯔ ꯈꯛꯇꯃꯛ ꯃꯐꯝ ꯑꯁꯤ ꯌꯧꯔꯛꯄꯅꯤ꯫ ꯑꯗꯨꯅ ꯉꯁꯤꯗꯒꯤꯗꯤ ꯃꯩꯇꯩ ꯂꯩꯄꯥꯛ ꯑꯁꯦ ꯍꯦꯟꯅ ꯐꯕ, ꯑꯐꯕ ꯑꯣꯏꯔꯛꯑꯒꯅꯤ, ꯑꯑꯣꯟꯕ ꯑꯗꯨ ꯂꯥꯛꯑꯒꯅꯤ, ꯂꯥꯡꯑꯣꯟ ꯂꯥꯡꯗꯥꯏ ꯌꯧꯔꯛꯂꯦ꯫ ꯃꯩꯇꯩ ꯐꯨꯔꯨꯞꯅ ꯌꯥꯏꯐꯔꯦ꯫ ꯀꯪꯂꯩ ꯂꯩꯄꯥꯛꯅ ꯌꯥꯏꯐꯔꯦ꯫ ꯆꯤꯡꯃꯤ ꯇꯝꯃꯤꯅ ꯌꯥꯏꯐꯔꯦ꯫ ꯍꯩ ꯁꯤꯗꯕ ꯍꯌꯥ ꯁꯤꯗꯕ ꯍꯩ ꯍꯌꯥ ꯍꯌꯥꯔꯤ꯫ ꯂꯣꯏꯁꯤꯜꯂꯦ꯫